السلام عليكم ورحمة الله وبركاته ومغفرة. ꯁꯂꯥꯇꯨꯜ ꯍꯥꯖꯠ ꯍꯥꯏꯕꯗꯤ, ꯁꯂꯥꯠ ꯍꯥꯏꯕꯁꯤ ꯃꯅꯤꯄꯨꯔꯗ ꯅꯃꯥꯖ ꯍꯥꯏꯕꯅꯤ꯫ ꯍꯥꯖꯠ ꯍꯥꯏꯔꯒꯅ ꯗꯔꯀꯥꯔ ꯑꯣꯏꯕ, ꯖꯔꯨꯔꯠ ꯑꯣꯏꯕ, ꯑꯗꯨꯒꯤ ꯑꯥꯔꯊꯅꯤ꯫ ꯑꯗꯨ ꯃꯅꯤꯄꯨꯔꯗ ꯍꯟꯗꯣꯛꯄ ꯇꯥꯔꯒꯗꯤ ꯗꯔꯀꯥꯔꯒꯤ ꯅꯃꯥꯖ, ꯖꯔꯨꯔꯠꯀꯤ ꯅꯃꯥꯖ ꯍꯥꯏꯅ ꯍꯟꯒꯅꯤ ꯑꯥꯔꯊꯁꯤ꯫ ꯁꯂꯥꯇꯨꯜ ꯍꯥꯖꯠ ꯑꯁꯤ ꯀꯔꯝ ꯀꯥꯟꯗ ꯁꯣꯟꯒꯅꯤ, ꯀꯔꯝꯅ ꯁꯣꯟꯒꯅꯤ, ꯑꯃꯗꯤ ꯅꯤꯌꯠ ꯀꯔꯝꯅ ꯇꯧꯒꯅꯤ, ꯗꯨꯋꯥ ꯀꯔꯝꯅ ꯇꯧꯒꯅꯤ ꯍꯥꯏꯕ ꯑꯁꯤꯅꯆꯤꯡꯕ ꯈꯨꯗꯤꯡꯃꯛ ꯑꯁꯤ ꯏꯟꯁꯥ ꯑꯜꯂꯥꯍ ꯚꯤꯗꯤꯑꯣ ꯑꯁꯤꯗ ꯁꯟꯗꯣꯛꯅ ꯒ꯭ꯌꯥꯟ ꯇꯥꯅꯕ ꯃꯑꯣꯡꯗ ꯏꯟꯁꯥ ꯑꯜꯂꯥꯍ ꯊꯝꯖꯒꯦ꯫ ꯁꯂꯥꯇꯨꯜ ꯍꯥꯖꯠ, ꯑꯩꯒꯤ ꯗꯔꯀꯥꯔ ꯑꯣꯏꯕ ꯊꯕꯛ ꯑꯣꯏꯔꯔꯣꯏ ꯈꯟꯕ ꯑꯗꯨꯝꯂꯕ ꯊꯕꯛꯁꯤꯡ ꯑꯗꯨ ꯑꯣꯏꯍꯟꯅꯕꯒꯤꯗꯃꯛ ꯑꯃꯁꯨꯡ ꯑꯩꯅ ꯑꯣꯏꯒꯅꯤ ꯑꯃꯁꯨꯡ ꯑꯣꯏꯔꯣꯏ ꯑꯁꯤ ꯈꯪꯗ꯭ꯔꯕ, ꯆꯤꯡꯅꯔꯕ ꯑꯗꯨꯝꯂꯕ ꯊꯕꯛꯁꯤꯡꯒꯤꯗꯃꯛ ꯑꯣꯏꯍꯟꯅꯕꯒꯤꯗꯃꯛ ꯁꯣꯟꯕ ꯅꯃꯥꯖ ꯑꯗꯨꯕꯨ ꯁꯂꯥꯇꯨꯜ ꯍꯥꯖꯠ ꯀꯧꯏ꯫ ꯑꯩꯒꯤ ꯊꯕꯛ ꯑꯗꯨ ꯗꯨꯅꯤꯌꯥꯒ ꯃꯔꯤ ꯂꯩꯅꯕ ꯑꯣꯏꯔꯕꯁꯨ ꯑꯃꯁꯨꯡ ꯑꯥꯈꯤꯔꯠꯀ ꯃꯔꯤ ꯂꯩꯅꯕ ꯑꯣꯏꯔꯕꯁꯨ, ꯑꯜꯂꯥꯍ ꯇꯥꯂꯥꯒ ꯃꯔꯤ ꯂꯩꯅꯕ ꯑꯣꯏꯔꯕꯁꯨ ꯑꯃꯁꯨꯡ ꯃꯤꯑꯣꯏꯕꯒ ꯃꯔꯤ ꯂꯩꯅꯕ ꯊꯕꯛ ꯑꯣꯏꯔꯕꯁꯨ, ꯍꯥꯏꯗꯤ ꯃꯤꯑꯣꯏꯕꯒ ꯃꯔꯤ ꯂꯩꯅꯕ ꯍꯥꯏꯕꯗꯤ ꯑꯩꯅ ꯃꯤ ꯑꯗꯨꯒꯤ ꯃꯇꯦꯡ ꯑꯃ ꯂꯧꯕ ꯗꯔꯀꯥꯔ ꯑꯣꯏꯔꯦ, ꯑꯗꯨ ꯃꯇꯦꯡ ꯑꯗꯨ ꯃꯤ ꯑꯗꯨꯅ ꯇꯧꯔꯛꯀꯅꯤ, ꯇꯧꯔꯛꯑꯣꯏ ꯑꯁꯤ ꯆꯃꯝꯅꯔꯦ ꯅꯠꯇ꯭ꯔꯒ ꯇꯧꯔꯛꯑꯣꯏꯅ ꯈꯜꯂꯦ꯫ ꯑꯗꯨ ꯇꯧꯔꯛꯑꯣꯏꯅ ꯈꯜꯂꯤꯕ ꯑꯃꯁꯨꯡ ꯇꯧꯔꯛꯅꯤ ꯇꯧꯔꯛꯑꯣꯏ ꯑꯅ ꯆꯤꯡꯅꯕ ꯂꯩꯔꯤꯕ ꯃꯇꯦꯡ ꯑꯗꯨ ꯇꯧꯔꯛꯅꯉꯥꯏꯒꯤꯗꯃꯛ, ꯑꯃꯁꯨꯡ ꯑꯜꯂꯥꯍꯒ ꯃꯔꯤ ꯂꯩꯅꯕ ꯍꯥꯏꯔꯒꯗꯤ ꯄ꯭ꯔꯃꯥꯟ ꯑꯣꯏꯅ ꯑꯩꯈꯣꯏ ꯑꯅꯥꯕ ꯑꯃ ꯌꯥꯎꯔꯦ, ꯑꯅꯥꯕꯁꯤ ꯐꯅꯤ ꯍꯥꯏꯕꯁꯤ ꯊꯥꯖꯗ꯭ꯔꯦ, ꯅꯠꯇ꯭ꯔꯒ ꯐꯅꯤ ꯐꯔꯣꯏ ꯑꯁꯤ ꯆꯤꯡꯅꯔꯦ꯫ ꯑꯗꯨꯝꯂꯕ ꯃꯇꯝ ꯑꯗꯨꯗ ꯁꯣꯟꯅꯕꯒꯤꯗꯃꯛ, ꯍꯥꯏꯗꯤ ꯑꯦꯅꯤ ꯊꯕꯛ ꯈꯨꯗꯤꯡꯃꯛ, ꯑꯩꯅ ꯑꯦꯛꯖꯥꯝ ꯑꯃ ꯊꯥꯔꯦ, ꯑꯗꯨ ꯃꯥꯏ ꯄꯥꯛꯍꯟꯅꯤꯡꯕꯒꯤꯗꯃꯛ ꯁꯣꯟꯒꯗꯧꯔꯤꯕ ꯅꯃꯥꯖ ꯑꯗꯨꯕꯨꯁꯨ ꯁꯂꯥꯇꯨꯜ ꯍꯥꯖꯠ ꯀꯧꯏ꯫ ꯅꯠꯇ꯭ꯔꯒ ꯑꯩꯁꯦ ꯏꯟꯇꯔꯚ꯭ꯌꯨ ꯑꯃ ꯄꯤꯈ꯭ꯔꯦ, ꯅꯠꯇ꯭ꯔꯒ ꯀꯅꯥꯒꯨꯝꯕ ꯃꯤꯁꯛ ꯑꯃꯅ ꯑꯩꯉꯣꯟꯗ ꯃꯇꯦꯡ ꯄꯥꯡꯂꯛꯀꯗꯕꯅꯤ, ꯑꯗꯨ ꯄꯥꯡꯂꯛꯅꯤ ꯄꯥꯡꯂꯛꯑꯣꯏ, ꯅꯠꯇ꯭ꯔꯒ ꯄꯥꯡꯂꯛꯑꯣꯏꯅ ꯈꯜꯂꯦ, ꯑꯗꯨ ꯄꯥꯡꯂꯛꯅꯉꯥꯏꯒꯤ ꯃꯇꯦꯡ ꯑꯩꯉꯣꯟꯗ ꯄꯥꯡꯍꯜꯂꯛꯅꯉꯥꯏꯒꯤꯗꯃꯛꯇ ꯁꯣꯟꯅꯉꯥꯏꯒꯤ ꯅꯃꯥꯖ ꯑꯗꯨꯕꯨ ꯀꯔꯤ ꯀꯧꯏ? ꯁꯂꯥꯇꯨꯜ ꯍꯥꯖꯠ꯫ ꯑꯁꯨꯃꯥꯏꯅ ꯑꯦꯅꯤ ꯂꯥꯏꯟ, ꯑꯩꯒꯤ ꯕꯤꯖꯤꯅꯦꯁꯀꯤ ꯑꯣꯏꯁꯅꯨ, ꯃꯤ ꯑꯃꯒ ꯃꯔꯤ ꯂꯩꯅꯕ ꯑꯣꯏꯁꯅꯨ, ꯅꯠꯇ꯭ꯔꯒ ꯑꯥꯈꯤꯔꯠꯀ ꯃꯔꯤ ꯂꯩꯅꯕ ꯑꯣꯏꯁꯅꯨ, ꯑꯗꯨꯝꯂꯕ ꯑꯩꯅ ꯑꯣꯏꯍꯟꯅꯤꯡꯂꯤꯕ, ꯑꯣꯏꯗꯤ ꯑꯣꯏꯍꯟꯅꯤꯡꯕ ꯍꯥꯏꯔꯤꯕ ꯊꯕꯛ ꯑꯁꯤ ꯑꯣꯏꯒꯗꯕ ꯃꯥꯟꯗ꯭ꯔꯦ ꯍꯥꯏꯅ ꯆꯤꯡꯅꯔꯕ ꯑꯗꯨꯝꯂꯕ ꯊꯕꯛꯁꯤꯡ ꯑꯗꯨ ꯑꯜꯂꯥꯍꯗ ꯍꯥꯏꯖꯔꯒ, ꯁꯂꯥꯇꯨꯜ ꯍꯥꯖꯠꯀꯤ ꯅꯃꯥꯖ ꯑꯁꯤ ꯁꯣꯜꯂꯒ, ꯑꯜꯂꯥꯍꯒꯤ ꯇꯥꯔꯤꯐ ꯇꯧꯔꯒ, ꯅꯕꯤꯒꯤꯗ ꯗꯔꯨꯗ ꯊꯥꯔꯒ, ꯑꯩꯒꯤ ꯗꯔꯀꯥꯔ ꯑꯣꯏꯕꯗꯨ ꯍꯥꯏꯖꯕ ꯇꯥꯔꯒꯗꯤ ꯑꯜꯂꯥꯍ ꯇꯥꯂꯥꯅ ꯄꯤꯅꯕꯤꯒꯅꯤ꯫ ꯑꯗꯨꯒꯤ ꯃꯃꯤꯡꯅꯤ ꯁꯂꯥꯇꯨꯜ ꯍꯥꯖꯠ ꯍꯥꯏꯔꯤꯕꯁꯤ꯫ ꯁꯂꯥꯇꯨꯜ ꯍꯥꯖꯠꯀꯤ ꯅꯃꯥꯖꯁꯤ ꯀꯔꯝꯅ ꯁꯣꯟꯒꯅꯤ ꯍꯥꯏꯕ ꯑꯁꯤꯁꯨ ꯈꯪꯃꯤꯟꯅꯁꯤ, ꯑꯃꯁꯨꯡ ꯀꯔꯝꯅ ꯅꯤꯌꯠ ꯇꯧꯒꯅꯤ ꯍꯥꯏꯕ ꯑꯁꯤꯅꯆꯤꯡꯕ ꯈꯨꯗꯤꯡꯃꯛ ꯑꯁꯤ ꯑꯩꯈꯣꯏ ꯈꯪꯃꯤꯟꯅꯁꯤ꯫ ꯅꯤꯌꯠ ꯑꯩꯈꯣꯏ ꯆꯤꯝꯕꯥꯟ ꯊꯣꯛꯅ ꯍꯥꯏꯅꯤ ꯍꯥꯏꯗ꯭ꯔꯒꯁꯨ, ꯑꯩꯒꯤ ꯊꯃꯣꯏꯗ ꯅꯤꯡꯕ ꯇꯥꯔꯒꯁꯨ, ꯑꯗꯨꯅꯁꯨ ꯑꯗꯨꯝ ꯑꯣꯏꯔꯒꯅꯤ꯫ ꯅꯤꯌꯠ ꯆꯤꯝꯕꯥꯟ ꯊꯣꯛꯅ ꯍꯥꯏꯅꯤꯡꯕ ꯇꯥꯔꯒꯁꯨ, ꯑꯩꯅ ꯁꯂꯥꯇꯨꯜ ꯍꯥꯖꯠꯀꯤ ꯅꯐꯜ ꯔꯦꯀꯥꯠ ꯑꯅꯤ ꯃꯥꯏ ꯀꯤꯕ꯭ꯂꯥ ꯑꯣꯟꯗꯨꯅ ꯅꯤꯌꯠ ꯇꯧꯖꯔꯤ ꯍꯥꯏꯅ ꯇꯧꯔꯒ ꯂꯣꯏꯔꯦ, ꯑꯗꯨꯅ ꯑꯗꯨꯝ ꯑꯣꯏꯔꯅꯤ꯫ ꯑꯗꯨ ꯆꯤꯝꯕꯥꯟ ꯊꯣꯛꯅ ꯍꯥꯏꯅꯤꯡꯗ꯭ꯔꯒꯁꯨ ꯊꯃꯣꯏ ꯃꯅꯨꯡꯗ ꯅꯤꯡꯕ ꯈꯛꯅꯁꯨ ꯑꯗꯨꯝ ꯑꯣꯏꯔꯒꯅꯤ, ꯀꯔꯤꯁꯨ ꯀꯥꯏꯗꯦ꯫ ꯅꯤꯌꯠ ꯇꯧꯔꯕ ꯃꯇꯨꯡꯗ, ꯔꯦꯀꯥꯠ ꯑꯅꯤꯁꯤ ꯑꯩ ꯑꯜꯍꯝꯗꯨꯒ ꯑꯇꯣꯞꯄ ꯁꯨꯔꯠ ꯑꯃꯒ ꯑꯇꯣꯞꯄ ꯅꯃꯥꯖꯇ ꯁꯣꯟꯕ ꯑꯗꯨꯒꯨꯝꯅ ꯑꯗꯨꯝ ꯁꯣꯜꯂꯨ, ꯀꯔꯤꯁꯨ ꯀꯥꯏꯗꯦ, ꯌꯥꯏ꯫ ꯑꯗꯨꯒ ꯂꯣꯏꯔꯕ ꯃꯇꯨꯡꯗ ꯗꯨꯋꯥ ꯇꯧꯒꯅꯤ꯫ ꯗꯨꯋꯥ ꯇꯧꯕꯁꯤ ꯀꯔꯝꯅ ꯇꯧꯒꯅꯤ? ꯍꯥꯏꯗꯤ ꯅꯃꯥꯖ ꯁꯣꯟꯕꯒꯤ ꯅꯤꯌꯣꯝꯗꯤ ꯑꯗꯨꯝ ꯇꯔꯤꯀꯥꯗꯤ ꯆꯞ ꯃꯥꯟꯅꯔꯦ ꯑꯇꯣꯞꯄ ꯅꯃꯥꯖꯀ꯫ ꯑꯗꯨꯒ ꯅꯤꯌꯠ ꯈꯛꯇꯪꯅꯤ ꯈꯦꯠꯅꯕ ꯍꯥꯏꯕꯕꯨ, ꯗꯨꯋꯥ ꯇꯧꯕ ꯃꯇꯝꯗ ꯑꯩ ꯑꯍꯥꯟꯕꯗ ꯑꯜꯂꯥꯍꯒꯤ ꯇꯥꯔꯤꯐ ꯇꯧꯒꯅꯤ꯫ ꯑꯜꯂꯥꯍꯒꯤ ꯇꯥꯔꯤꯐ ꯇꯧꯕ ꯍꯥꯏꯕꯗꯤ ꯑꯜꯂꯥꯍꯒꯤ ꯃꯇꯤꯛ ꯃꯒꯨꯟ ꯊꯥꯒꯠꯀꯅꯤ꯫ ꯑꯜꯂꯥꯍꯒꯤ ꯇꯥꯔꯤꯐ ꯇꯧꯕꯒꯤꯗꯃꯛꯇ ꯈ꯭ꯋꯥꯏꯗꯒꯤ ꯑꯐꯕꯗꯤ ꯁꯨꯔꯥꯏ ꯐꯥꯇꯤꯍꯥ, ꯑꯜꯍꯝꯗꯨ ꯁꯤ ꯑꯗꯨꯝ ꯁꯣꯜꯂꯣ ꯌꯥꯔꯦ꯫ ꯑꯗꯨꯒꯤ ꯃꯇꯨꯡꯗ ꯗꯔꯨꯗ, ꯑꯩꯈꯣꯏꯒꯤ ꯍꯕꯤꯕ ꯃꯨꯍꯝꯃꯗ ꯃꯨꯁꯇꯐꯥ ꯁꯜꯂꯜꯂꯥꯍꯨ ꯑꯂꯩꯍꯤ ꯋꯁꯜꯂꯝꯒꯤ ꯃꯊꯛꯇ ꯗꯔꯨꯗ ꯊꯥꯒꯅꯤ꯫ ꯗꯔꯨꯗ ꯊꯥꯕ ꯂꯣꯏꯔꯕ ꯃꯇꯨꯡꯗ ꯗꯨꯋꯥ ꯑꯃ ꯁꯣꯟꯒꯅꯤ꯫ ꯍꯥꯏꯔꯤꯕ ꯗꯨꯋꯥ ꯑꯗꯨꯗꯤ ꯑꯁꯤꯅꯤ: لا إله إلا الله الحليم الكريم. سبحان الله رب العرش العظيم. والحمد لله رب العالمين. أسألك موجبات رحمتك وعزائم مغفرتك والغنيمة من كل بر والسلامة من كل إثم. لا تدع لي ذنبا إلا غفرته، ولا هما إلا فرجته، ولا حاجة هي لك رضا إلا قضيتها يا أرحم الراحمين. ꯗꯨꯋꯥ ꯑꯁꯤ ꯁꯣꯜꯂꯕ ꯃꯇꯨꯡꯗ ꯑꯩꯒꯤ ꯗꯔꯀꯥꯔ ꯑꯣꯏꯔꯤꯕ, ꯑꯩꯈꯣꯏ ꯁꯣꯟꯒꯗꯧꯔꯤꯕ ꯃꯤ ꯈꯨꯗꯤꯡꯃꯛ ꯑꯗꯨꯅ ꯃꯁꯥ ꯃꯁꯥꯒꯤ ꯗꯔꯀꯥꯔ ꯑꯣꯏꯔꯤꯕ, ꯑꯣꯏꯍꯟꯅꯤꯡꯂꯤꯕ, ꯍꯥꯏꯅꯤꯡꯂꯤꯕ, ꯅꯤꯅꯤꯡꯂꯤꯕ ꯑꯗꯨꯝꯂꯕꯁꯤꯡ ꯑꯗꯣ ꯍꯥꯏꯖꯕ, ꯅꯤꯖꯕ ꯑꯜꯂꯥꯍꯗꯅꯦ꯫ ꯁꯦꯡꯅ ꯑꯩꯒꯤ ꯊꯃꯣꯏꯁꯤ ꯆꯞ ꯆꯥꯅ ꯑꯜꯂꯥꯍꯅ ꯍꯥꯏꯔꯤꯕ ꯊꯕꯛ ꯑꯗꯨ ꯑꯣꯏꯍꯟꯕꯤꯒꯅꯤ, ꯅꯠꯇ꯭ꯔꯒ ꯍꯥꯏꯔꯤꯕ ꯄꯣꯠ ꯑꯗꯨ ꯄꯤꯔꯛꯀꯅꯤ, ꯁꯨꯃꯥꯏꯅ ꯆꯞ ꯆꯥꯅ ꯑꯩꯒꯤ ꯊꯃꯣꯏꯁꯦ ꯊꯥꯖꯕ ꯊꯝꯂꯒꯅꯦ ꯁꯦꯡꯅ ꯅꯤꯕ ꯍꯥꯏꯖꯕ ꯇꯥꯔꯒꯗꯤ ꯑꯜꯂꯥꯍꯅ ꯏꯟꯁꯥ ꯑꯜꯂꯥꯍ ꯁꯨꯡꯁꯣꯏꯃꯛ ꯁꯣꯏꯗꯅ ꯑꯩꯅ ꯄꯥꯝꯂꯤꯕ, ꯑꯩꯅ ꯑꯣꯏꯍꯟꯅꯤꯡꯂꯤꯕ, ꯃꯥꯏ ꯄꯥꯛꯍꯟꯅꯤꯡꯂꯤꯕ, ꯈꯜꯂꯤꯕ ꯈꯨꯗꯤꯡꯃꯛ, ꯑꯗꯨꯝꯂꯕ ꯍꯂꯥꯜ ꯑꯣꯏꯕ ꯈꯨꯗꯤꯡꯃꯛ ꯑꯗꯣ ꯑꯜꯂꯥꯍꯅ ꯂꯣꯏꯅ ꯊꯨꯡꯍꯟꯒꯅꯤ꯫ ꯏꯟꯁꯥ ꯑꯜꯂꯥꯍ ꯑꯩꯈꯣꯏ ꯈꯨꯗꯤꯡꯃꯛ ꯁꯂꯥꯠ, ꯑꯦꯅꯤ ꯗꯔꯀꯥꯔ ꯑꯣꯏꯕ ꯈꯨꯗꯤꯡꯃꯛꯇ ꯁꯂꯥꯇꯨꯜ ꯍꯥꯖꯠ ꯑꯁꯤꯕꯨ ꯁꯣꯟꯕ ꯉꯝꯕꯒꯤ ꯑꯜꯂꯥꯍ ꯇꯥꯂꯥꯅ ꯇꯧꯐꯤꯛ ꯄꯤꯅꯕꯤꯕ ꯑꯣꯏꯁꯅꯨ꯫ وما علينا إلا البلاغ.